ꯅꯨꯡꯁꯤꯕꯅ ꯑꯩꯗꯤ ꯂꯣꯏꯔꯦ ꯀꯅꯥꯒꯨꯝꯕꯤ ꯃꯥꯕꯨ ꯐꯕꯤꯃ ꯑꯩꯒꯤ ꯏꯇꯦꯡ ꯄꯥꯡꯕꯤꯌꯨ ꯃꯥꯕꯨ ꯐꯪꯅꯤ ꯍꯥꯏꯔꯗꯤ ꯊꯋꯥꯏꯁꯤꯁꯨ ꯀꯠꯆꯔꯒꯦ ꯊꯋꯥꯏꯁꯤꯁꯨ ꯀꯠꯆꯔꯒꯦ ꯍꯣ ꯍꯣ ला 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 आद चली लैसाबी से पाम्बना ऐदी ngauरे मागी सक्तम उरुबद नुसिबना ऐदी लोइरे कनागुम्बी माबु फबिमा ऐगी इतें पांगबियु माबु फंगनि हायरबदि फुरिखाव तिंगु तिंजगे हो फुरिखाव तिंगु तिंजगे हो हो ꯑꯩꯒꯤ ꯑꯣꯏꯍꯟꯕꯤꯌꯨ ꯃꯤꯌꯥꯝꯅ ꯃꯣꯗꯦꯜ ꯑꯣꯏꯌꯨ ꯑꯣꯏꯖꯒꯦ ꯑꯦꯛꯇ꯭ꯔꯦꯁ ꯑꯣꯏꯌꯨ ꯑꯣꯏꯖꯒꯦ ꯃꯥꯕꯨ ꯈꯛꯇ ꯑꯩ